ꯐꯤꯂꯝꯗ ꯅꯣꯡꯃ ꯆꯠꯂꯨꯁꯦ, ꯆꯠꯂꯨꯁꯦ ꯑꯗꯨ ꯇꯧꯔꯝꯕꯅꯦ, ꯑꯗꯨꯒ ꯃꯌꯥꯡ ꯃꯌꯨꯝ ꯄꯥꯟꯈ꯭ꯔꯦꯌꯦ꯫ ꯃꯗꯨ ꯅꯨꯄꯤꯗꯣ ꯃꯌꯥꯡꯅ ꯃꯌꯨꯝ ꯄꯥꯟꯈ꯭ꯔꯦꯌꯦ, ꯃꯆꯥꯒ ꯊꯦꯡꯅ꯫ ꯁꯤꯡꯉꯥꯄ꯭ꯔꯧ ꯈꯔ ꯕꯥꯇꯤꯟ ꯅꯣꯞꯇꯦꯗ ꯃꯥꯗꯤ꯫ ꯑꯩ ꯋꯥꯔꯤ ꯇꯥꯕ ꯆꯤꯟ ꯂꯥꯟꯕꯗꯤ ꯍꯨꯟꯗꯦ꯫ ꯑꯗꯨ ꯄꯩꯁꯥ ꯇꯤꯡꯖ ꯇꯤꯡꯖꯗꯅ ꯄꯩꯁꯥ ꯇꯤꯡꯖꯔꯤꯅꯦ꯫ ꯀꯔꯤꯅꯣ? ꯑꯩꯈꯣꯏꯗꯤ ꯆꯪꯗꯦꯅ, ꯗꯥꯛꯇꯔ ꯅꯨꯃꯤꯠ ꯊꯥꯈꯥꯏ꯫ ꯁꯧꯒ꯭ꯔꯤ ꯊꯣꯡꯕꯅ ꯍꯥꯎ ꯊꯣꯡꯕꯅꯦ꯫ ꯀꯩ ꯍꯥꯏꯕ ꯁꯤ ꯀꯧꯏꯁꯦ? ꯆꯥꯛꯂꯨꯛ ꯈꯨꯟꯕ꯫ ꯍꯣꯔꯦꯟꯅꯦ, ꯌꯨꯝꯗ ꯆꯥꯔ ꯕꯦꯛꯇ ꯍꯥꯞꯈ꯭ꯔꯣ꯫ ꯁꯤ ꯀꯅꯥꯅ ꯄꯤꯔꯛꯏꯅꯣ? ꯁꯤ ꯇꯨ ꯃꯃꯥ ꯆꯧꯕꯤ ꯂꯩꯔꯛꯄꯅꯦ, ꯕꯦꯛꯇ ꯑꯣ, ꯍꯥꯞꯈ꯭ꯔꯣ꯫ Thank you ꯍꯥꯏꯌꯣ꯫ ꯍꯧꯖꯤꯛ ꯍꯣꯔꯦꯟ ꯆꯥꯕ ꯈꯨꯟꯒꯤꯅꯦ꯫ ꯅꯪꯁꯨ ꯆꯥꯗꯣꯏꯕ? ꯆꯥꯛꯂꯨꯛ ꯈꯨꯟꯕ ꯍꯥꯏꯗꯅ ꯆꯥꯛ ꯆꯥꯕ, ꯆꯥꯛꯂꯨꯛ ꯈꯨꯟꯕ ꯍꯩꯇꯕ ꯃꯤ ꯑꯉꯥꯡꯒꯤ ꯃꯃꯤꯡꯗꯒꯤ ꯀꯧꯔ, ꯃꯃꯤꯡ ꯀꯧꯔꯒ ꯆꯥꯛꯂꯨꯛ ꯈꯨꯟꯕ ꯍꯩꯇꯕꯒꯤ ꯑꯦꯟꯁꯥꯡ ꯑꯣꯏꯅ ꯄꯤꯕ ꯁꯔꯨꯛ꯫ ꯆꯥꯛꯂꯨꯛ ꯈꯨꯟꯕ ꯑꯉꯥꯡ ꯃꯆꯥ ꯂꯥꯛꯄ ꯉꯝꯗꯕ ꯃꯤꯁꯤꯡꯒꯤ ꯁꯔꯨꯛ꯫ ꯑꯉꯥꯡꯗꯤ